ꯉꯁꯤꯒꯤ ꯚꯤꯗꯤꯑꯣꯁꯤꯗꯤ ꯁꯨꯝ ꯃꯥꯔꯀꯦꯠ ꯆꯠꯄꯒꯤ ꯚꯤꯗꯤꯑꯣ ꯑꯣꯏꯗꯣꯏꯅꯤꯀꯣ ꯃꯌꯥꯝ꯫ ꯑꯗꯨꯅ ꯑꯩꯈꯣꯏ ꯍꯧꯖꯤꯛ ꯊꯣꯛꯑꯦ ꯃꯌꯥꯝ, ꯒꯥꯔꯤ ꯐꯪꯗ꯭ꯔꯤ꯫ ꯑꯗꯣ ꯃꯌꯥꯝ, ꯑꯩꯈꯣꯏ ꯆꯤꯆꯦꯈꯩꯒ ꯆꯠꯄꯅꯦ꯫ ꯑꯩꯈꯣꯏ ꯆꯤꯆꯦ ꯁꯣꯝ ꯂꯩꯔꯦ꯫ ꯒꯥꯔꯤ ꯉꯥꯏꯗꯣꯏꯅꯦ꯫ ꯂꯝꯕꯤ ꯊꯣꯛꯇ꯭ꯔꯦ ꯍꯧꯖꯤꯛ, ꯑꯩꯈꯣꯏ ꯂꯝꯕꯤꯗ ꯆꯠꯂꯤ꯫ ꯑꯗꯣ ꯂꯝꯕꯤ ꯌꯧꯔꯒ ꯑꯗꯨꯝ ꯍꯣꯔꯦꯟ ꯀꯩꯀꯩ ꯂꯩꯕ ꯈꯣꯠꯄ ꯑꯩꯈꯣꯏ ꯑꯗꯨꯝ ꯆꯦꯛꯈꯠꯂꯛꯑꯒꯦ꯫ ꯑꯩꯈꯣꯏ ꯍꯧꯖꯤꯛ ꯊꯣꯛꯏ ꯂꯝꯕꯤꯗ꯫ ꯁꯤꯗ ꯂꯩꯔꯦ꯫ ꯁꯨꯝ ꯑꯩꯈꯣꯏ ꯔꯣꯝꯗꯩꯗꯤ ꯈꯤꯇꯪ ꯑꯗꯨꯝ ꯁꯥꯡꯉꯦ ꯃꯌꯥꯝ꯫ ꯑꯗꯨꯅꯤ ꯃꯌꯥꯝ, ꯑꯩꯈꯣꯏ ꯍꯧꯖꯤꯛ ꯄꯨꯡꯁꯦ 4 ꯇꯥꯔꯦ꯫ ꯑꯩꯈꯣꯏ 4ꯗ ꯊꯣꯛꯄꯅꯦ꯫ ꯍꯣꯔꯦꯟ ꯄꯨꯡ ꯀꯌꯥ ꯇꯥꯔ ꯍꯜꯂꯛꯇꯣꯏꯅꯣꯗꯤ ꯈꯪꯗ꯭ꯔꯦ ꯃꯌꯥꯝ꯫ ꯐꯤ ꯌꯦꯡꯕꯗ ꯑꯩꯈꯣꯏ ꯑꯗꯨꯝ ꯊꯦꯡꯕ ꯌꯥꯏ꯫ ꯃꯇꯝꯗꯤ ꯍꯣꯔꯦꯟ ꯑꯗꯨꯝ ꯊꯦꯡꯉꯅꯤ꯫ ꯃꯌꯥꯝ, ꯑꯩꯈꯣꯏ ꯂꯝꯕꯤꯁꯦ ꯌꯥꯝ ꯂꯥꯞꯄꯦ꯫ ꯐꯠꯇꯨ ꯐꯠꯇꯕꯅꯦꯕ ꯂꯝꯕꯤꯁꯦ ꯌꯥꯝꯅ, ꯀꯣꯇꯨꯛ ꯀꯣꯇꯥꯛ, ꯀꯣꯇꯨꯛ ꯀꯣꯇꯥꯛ ꯃꯌꯥꯝ ꯂꯩꯕꯅꯦ꯫ ꯑꯗꯨꯅꯦ, ꯒꯥꯔꯤ ꯇꯣꯡꯕꯗ ꯑꯣꯏꯅ ꯌꯦꯡꯍꯜꯂꯒꯦ ꯃꯌꯥꯝ꯫ ꯑꯩꯈꯣꯏ ꯉꯥꯏꯔꯤꯅꯦ ꯃꯥꯏꯁꯦꯀꯣ꯫ ꯑꯩꯈꯣꯏ ꯁꯨꯃꯥꯏꯅ ꯂꯝꯕꯤ ꯊꯣꯛꯂꯛꯄꯁꯦ ꯃꯣꯏ ꯍꯦꯛꯇ ꯉꯥꯏ ꯂꯩꯔꯝꯒꯅꯦꯕ꯫ ꯅꯍꯥꯟꯁꯨ ꯁꯨꯃꯥꯏꯅ ꯉꯥꯏ ꯂꯩꯔꯝꯃꯦ, ꯑꯗꯨꯗ ꯑꯩꯈꯣꯏ ꯁꯨꯝ ꯀꯩꯅꯣ ꯇꯧꯗ꯭ꯔꯦ, ꯇꯣꯡꯕꯤꯗ꯭ꯔꯦꯕꯀꯣ꯫ ꯑꯗꯨꯅꯦ ꯃꯌꯥꯝ, ꯁꯤ ꯒꯥꯔꯤꯁꯦ ꯁꯨꯝ ꯇꯣꯡꯉꯅꯤ ꯑꯩꯈꯣꯏ ꯍꯧꯖꯤꯛ꯫ ꯑꯣꯟꯂꯥꯏꯟ ꯌꯥꯕ꯭ꯔꯥ ꯍꯪꯗꯣꯏꯅꯦꯕ ꯍꯧꯖꯤꯛ꯫ ꯁꯤ ꯍꯪꯉꯨꯔꯣ ꯆꯣ꯫ ꯃꯤꯡ ꯈꯜꯂꯅꯤ ꯀꯩꯅꯣꯅꯦ꯫ ꯑꯩ ꯁꯨꯃꯥꯏꯅꯅꯦ ꯏꯀꯥꯏꯖꯩꯕꯀꯣ꯫ ꯃꯌꯥꯝ, ꯑꯩꯈꯣꯏ ꯍꯧꯖꯤꯛ ꯍꯪꯒꯦ ꯒꯥꯔꯤꯗ꯫ ꯍꯪꯉꯣ ꯇꯨ ꯁꯤꯗ꯫ ꯍꯪꯉꯣ꯫ कैपिटल जाएगा हम लोग। ꯒꯥꯔꯤ ꯇꯣꯡꯉꯦ ꯃꯌꯥꯝ ꯍꯧꯖꯤꯛꯇ꯫ ꯆꯠꯄꯤꯔꯦ꯫ ꯑꯣꯟꯂꯥꯏꯟꯁꯨ ꯌꯥꯅꯤ ꯍꯥꯏꯔꯦ꯫ ꯑꯩꯈꯣꯏ ꯃꯦꯗꯤꯀꯦꯜ ꯂꯝꯕꯤꯅꯤ ꯃꯌꯥꯝ꯫ ꯁꯨꯃꯥꯏꯅ ꯒꯥꯔꯤ ꯀꯩꯅꯣ ꯎꯍꯟꯕꯅ ꯏꯀꯥꯏꯖꯔꯦ꯫ ꯅꯍꯥꯟ ꯑꯩꯈꯣꯏ ꯆꯠꯂꯨꯕꯗꯁꯨ, ꯅꯪꯒꯤ ꯄꯣꯠ ꯂꯧ ꯆꯠꯂꯨꯕꯗꯣ, ꯑꯗꯨꯁꯨ ꯒꯥꯔꯤ ꯑꯃ ꯇꯣꯡ ꯇꯣꯡ ꯍꯥꯏ ꯍꯥꯏ ꯆꯠꯄꯗꯣ꯫ ꯂꯝꯕꯤꯒꯗꯒ꯫ ꯂꯝꯕꯤꯁꯦ ꯌꯥꯝ ꯐꯠꯇꯦꯕ, ꯌꯥꯝ ꯅꯣꯝꯃꯦꯕ꯫ ꯃꯤꯁꯦ ꯑꯌꯦꯡꯕ ꯃꯤ ꯅꯣꯛꯅꯔꯒꯅꯦꯕ, ꯑꯗꯨꯒꯤꯅꯤꯗ꯫ ꯂꯦꯕꯀꯣ ꯁꯤꯗ꯫ ꯀꯩꯅꯣ ꯆꯦ ꯃꯥꯏꯁꯦ? ꯕꯥꯔꯣ ꯕꯖꯥꯔꯅꯦ꯫ ꯕꯥꯔꯣ ꯕꯖꯥꯔꯔꯣ? ꯑꯣ, ꯃꯌꯥꯝ ꯕꯥꯔꯣ ꯕꯖꯥꯔ ꯑꯣꯏꯔ ꯃꯥꯜꯂꯦ꯫ ꯑꯩꯈꯣꯏ ꯒꯥꯔꯤꯁꯦ ꯕꯥꯔꯣ ꯕꯖꯥꯔꯗ ꯇꯣꯡꯉ ꯂꯣꯏ ꯂꯥꯛꯑꯦ꯫ ꯕꯥꯔꯣ ꯕꯖꯥꯔꯁꯨ ꯃꯤꯁꯨ ꯂꯣꯏ ꯄꯨꯂꯞ ꯇꯣꯡꯃꯤꯟꯅꯔꯦ ꯍꯥꯏꯇꯥꯔꯦ꯫ ꯐꯖꯩꯅꯦ ꯉꯁꯤ ꯀꯦꯃꯦꯔꯥꯁꯦ꯫ ꯑꯗꯨ ꯐꯖꯩꯀꯣ ꯆꯦ? ꯐꯖꯩ꯫ ꯃꯌꯥꯝ ꯑꯣꯏꯗ꯭ꯔꯤꯁꯦ ꯑꯣꯏꯔꯦ ꯑꯃ ꯈꯪꯗꯦ, ꯀꯦꯃꯦꯔꯥꯁꯦ ꯉꯁꯤ ꯌꯥꯝꯅ ꯀ꯭ꯂꯤꯟ ꯑꯣꯏꯔꯦ, ꯌꯥꯝ ꯁꯦꯡꯉꯦ꯫ ꯑꯣꯇꯣ ꯁꯛꯇꯥꯁꯤꯒ ꯏꯁꯩꯁꯨ ꯊꯥꯔꯤ꯫ ꯑꯩꯈꯣꯏ ꯁꯛꯅꯤꯡꯉ ꯍꯥꯏ ꯍꯥꯏ ꯆꯠꯇꯣꯏꯅꯦ ꯌꯦꯡꯉꯣ꯫ ꯁꯥꯕ ꯍꯧꯈꯔꯦ, ꯁꯤꯗ ꯂꯩꯔꯦ꯫ ꯑꯗꯨꯒꯤꯅꯦꯕ ꯃꯅꯤꯄꯨꯔ ꯃꯤ꯫ ꯑꯗꯨꯒ ꯃꯌꯥꯝ, ꯑꯗꯣ ꯃꯌꯥꯝ, ꯑꯩꯈꯣꯏ ꯍꯧꯖꯤꯛ ꯔꯪꯈꯥꯔꯤ ꯌꯧꯗꯣꯔꯦ꯫ ꯃꯅꯤꯡꯗꯁꯨ ꯏꯁꯩ ꯌꯥꯝ ꯀꯟꯅ ꯊꯥꯔꯤꯑꯕ, ꯑꯗꯨꯅ ꯑꯩꯈꯣꯏꯁꯦ ꯑꯝꯇ ꯇꯥꯕ ꯐꯪꯗ꯭ꯔꯦ꯫ ꯑꯩꯅ ꯋꯥ ꯉꯥꯡꯕꯁꯦ ꯇꯥꯔꯝꯃꯔꯣꯏꯒꯦ꯫ ꯗꯨꯔꯒꯥ ꯄꯨꯖꯥꯒꯤꯗꯣ ꯑꯗꯨꯁꯨ ꯃꯌꯥꯝ ꯁꯥꯔꯦ꯫ ꯃꯌꯥꯝ ꯌꯥꯝ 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 ꯐꯖꯅ ꯁꯥꯔꯦ ꯗꯨꯔꯒꯥ ꯄꯨꯖꯥꯒꯤ꯫ ꯑꯩꯈꯣꯏ ꯁꯤꯗꯗꯤ ꯁꯥꯒꯠꯄ ꯍꯧꯔꯦ꯫ ꯑꯩꯈꯣꯏ ꯀꯃꯈꯥꯔꯣꯝꯗ, ꯌꯨꯝꯂꯣꯝꯗꯗꯤ ꯃꯌꯥꯝ ꯐꯖꯅ ꯗꯨꯔꯒꯥ ꯄꯨꯖꯥꯒꯤ ꯁꯥꯒꯠꯇꯦ꯫ ꯃꯌꯥꯝ ꯁꯤꯗ ꯁꯣꯝꯗꯁꯨ ꯑꯃ ꯁꯥ ꯂꯩꯔꯦꯕꯀꯣ꯫ ꯑꯗꯨꯒ ꯑꯥꯗꯁꯨ ꯂꯩꯔꯦ꯫ ꯃꯌꯥꯝ ꯁꯤꯗꯁꯨ ꯑꯃ ꯁꯥꯔꯦ꯫ ꯑꯗꯩ ꯁꯣꯝꯗꯁꯨ ꯑꯃ ꯁꯥꯏꯠꯇꯁꯨ ꯑꯃ ꯂꯩ꯫ ꯃꯣꯏꯁꯨ ꯊꯪꯅ ꯊꯪꯅꯅ ꯁꯥꯏ꯫ ꯑꯗꯨꯒ ꯑꯥꯗ ꯒꯦꯠ ꯂꯩꯔꯦ꯫ ꯁꯥꯏ ꯁꯤꯜꯆꯔ ꯃꯁꯥꯡꯁꯦ ꯃꯦꯗꯤꯀꯦꯜ ꯔꯣꯗꯇꯗꯤ ꯃꯌꯥꯝ ꯌꯥꯝ ꯂꯣꯏ ꯊꯪꯅ ꯊꯪꯅꯅ ꯁꯥꯕꯅꯤ ꯀꯩꯅꯣꯁꯦ꯫ ꯗꯨꯔꯒꯥ ꯄꯨꯖꯥꯁꯦ ꯅꯨꯡꯉꯥꯏꯕꯅꯦ꯫ ꯃꯦꯗꯤꯀꯦꯜ ꯂꯣꯝꯗ ꯀꯣꯏꯕ ꯑꯗꯨꯝ ꯗꯨꯔꯒꯥ ꯄꯨꯖꯥ ꯂꯥꯛꯑꯣ ꯃꯌꯥꯝ, ꯅꯨꯡꯉꯥꯏꯕꯅꯦ꯫ ꯁꯤꯗ ꯂꯩꯔꯦ ꯃꯌꯥꯝ, ꯃꯊꯛꯇꯁꯨ ꯁꯨꯃꯥꯏꯅ ꯋꯥꯒ ꯈꯟꯅ ꯇꯧꯋꯦ ꯁꯥꯔꯤꯁꯦ꯫ ꯁꯤ ꯃꯊꯛꯁꯤꯃ ꯀꯩꯅꯣ ꯇꯧꯗꯣꯏꯅꯦ ꯃꯌꯥꯝ꯫ ꯂꯥꯏꯠ ꯀꯩꯀꯩ ꯍꯥꯞꯇꯣꯏꯅꯦꯕ ꯃꯊꯛꯁꯤꯗ꯫ ꯃꯌꯥꯝ ꯌꯥꯝ ꯅꯛ ꯅꯛꯅ ꯁꯥꯕꯅꯦ꯫ ꯁꯣꯝꯗꯁꯨ ꯂꯩꯔꯦꯀꯣ, ꯑꯗꯣ ꯁꯣꯝꯗꯁꯨ ꯑꯃ ꯑꯅꯧꯕ ꯑꯃ, ꯑꯁꯤꯗꯁꯨ ꯂꯩꯔꯦ, ꯑꯅꯧꯕ ꯑꯃ ꯍꯥꯡꯉꯤꯁꯨ ꯂꯩꯔꯦ꯫ ꯒꯥꯔꯤ ꯖꯥꯝ ꯑꯣꯏꯕꯤꯔꯦ ꯃꯌꯥꯝ꯫ ꯃꯌꯥꯝ ꯑꯥꯗ ꯃꯆꯥ ꯑꯃꯁꯦ ꯗꯨꯔꯒꯥ ꯄꯨꯖꯥꯒꯤ ꯅꯠꯇꯦ ꯁꯥꯔꯤꯁꯦ, ꯑꯅꯧꯕ ꯀꯩꯅꯣ ꯑꯃ ꯍꯥꯡꯉꯤꯅꯦ ꯃꯥꯏꯁꯦ, ꯍꯣꯇꯦꯜ, ꯕꯤꯕꯥ ꯍꯣꯇꯦꯜꯅꯤ ꯃꯌꯥꯝ, ꯑꯅꯧꯕ꯫ ꯑꯥꯗ ꯂꯩꯔꯦ꯫ ꯍꯧꯖꯤꯛ ꯔꯥꯡꯉꯦꯈꯥꯂꯤꯒꯤ ꯎꯍꯟꯒꯗꯕꯅꯦ꯫ ꯃꯌꯥꯝ ꯒꯥꯔꯤ ꯖꯥꯝ ꯑꯣꯏꯔꯦꯀꯣ ꯑꯩꯁꯦ ꯌꯦꯡꯉꯨ꯫ ꯍꯅꯨꯕꯤꯗꯣ ꯀꯨꯝꯈ꯭ꯔꯕꯣ? ꯑꯣ, ꯑꯩ ꯃꯤ ꯀꯨꯝꯃꯒ ꯈꯪꯍꯧꯗ꯭ꯔꯦ ꯃꯌꯥꯝ ꯚꯤꯗꯤꯑꯣ ꯅꯝꯕꯗ꯫ ꯀꯩꯅꯣꯅꯦ, ꯑꯃꯤꯀꯥꯕꯇꯤ ꯑꯗꯥꯏꯗꯅꯦ ꯃꯌꯥꯝ ꯁꯨꯃꯥꯏꯅ ꯁꯥꯈ꯭ꯔꯦ, ꯑꯃꯤꯀꯥꯕꯇꯤ ꯄꯣꯏꯟꯠ ꯑꯗꯥꯏꯗꯅꯦ ꯃꯌꯥꯝ꯫ ꯁꯨꯃꯥꯏꯅ ꯁꯣꯝꯗꯩ ꯊꯣꯛꯑꯗꯤ ꯑꯃꯤꯀꯥꯄꯇꯤ ꯆꯠꯂꯅꯤ꯫ ꯃꯌꯥꯝ, ꯑꯩꯈꯣꯏ ꯍꯧꯖꯤꯛ ꯑꯃꯤꯀꯥꯄꯇꯤꯗꯣ ꯁꯣꯝꯂꯣꯝꯗ ꯄꯣꯏꯟ ꯂꯣꯝꯗ ꯐꯥꯎꯗꯣꯛꯏ꯫ ꯁꯤꯒꯁꯨ ꯁꯥꯕꯅꯤ ꯗꯥꯏꯔꯦꯛ꯫ ꯑꯁ, ꯁꯨꯃꯥꯏꯅ ꯃꯌꯥꯝ ꯑꯃꯤꯀꯥꯄꯇꯤ ꯄꯣꯏꯟꯠꯇꯅꯤ ꯁꯤꯒꯁꯨ ꯁꯥꯔꯦ ꯃꯌꯥꯝ꯫ ꯁꯤꯗꯤ ꯀꯩꯗꯧꯕꯩ ꯈꯨꯝꯖꯤꯜꯂꯤꯅꯣꯗꯤ ꯈꯪꯗ꯭ꯔꯦ, ꯇꯤꯔꯄꯥꯟꯗ ꯈꯨꯝꯖꯤꯟ ꯊꯝꯃꯦ꯫ ꯃꯣꯠꯀꯅꯦꯅ ꯈꯨꯝꯕ ꯃꯥꯜꯂꯦ꯫ ꯈꯪꯖꯗ꯭ꯔꯦ ꯃꯌꯥꯝ꯫ ꯌꯧꯔꯦ ꯑꯃꯤꯀꯥꯄꯇꯤ ꯃꯌꯥꯝ, ꯗꯤꯕꯤꯖꯟ ꯌꯧꯗ꯭ꯔꯤ꯫ ꯁꯤ ꯕꯖꯥꯔ ꯌꯧꯔꯦ ꯍꯧꯖꯤꯛ꯫ ꯃꯌꯥꯝ ꯁꯤꯗꯁꯨ ꯄꯦꯟꯗꯦꯜ ꯁꯥꯔꯦ꯫ ꯃꯌꯥꯝ ꯗꯨꯔꯒꯥ ꯄꯨꯖꯥ ꯍꯧꯔꯦ, ꯗꯨꯔꯒꯥ ꯄꯨꯖꯥ ꯍꯧꯔꯦ꯫ ꯃꯦꯇ꯭ꯔꯣ ꯕꯖꯥꯔ ꯌꯧꯔꯦ, ꯃꯦꯇ꯭ꯔꯣ ꯕꯖꯥꯔꯗ ꯗꯨꯔꯒꯥ ꯄꯨꯖꯥ ꯍꯧꯔꯦ ꯃꯌꯥꯝ꯫ ꯑꯁ, ꯑꯩꯈꯣꯏ ꯁ꯭ꯋꯥꯏ ꯗꯨꯔꯒꯥ ꯄꯨꯖꯥ ꯍꯧꯔꯦ ꯃꯌꯥꯝ꯫ ꯑꯩꯈꯣꯏ ꯂꯩꯀꯥꯏ ꯗꯨꯔꯒꯥ ꯄꯨꯖꯥ ꯍꯧꯔꯦ, ꯁꯤꯜꯆꯔ ꯂꯩꯀꯥꯏꯗ ꯃꯌꯥꯝ꯫ ꯕꯖꯥꯔ ꯑꯣꯟꯊꯣꯛꯈ꯭ꯔꯦ꯫ ꯏꯁꯃꯥꯔꯠ ꯕꯖꯥꯔꯗꯒꯤ ꯃꯌꯥꯝ ꯑꯁꯤꯁꯦ ꯍꯥꯟꯅ ꯏꯁꯃꯥꯔꯠ ꯕꯖꯥꯔ ꯑꯣꯏꯔꯝꯃꯅꯤ, ꯍꯧꯖꯤꯛ ꯁ꯭ꯇꯥꯏꯜ ꯕꯖꯥꯔ ꯑꯣꯟꯈ꯭ꯔꯦ꯫ ꯈꯔꯗꯤ ꯕꯟ ꯇꯧꯔꯝꯃꯤ ꯏꯁꯃꯥꯔꯠ ꯕꯖꯥꯔꯁꯦ, ꯍꯧꯖꯤꯛ ꯁ꯭ꯇꯥꯏꯜ ꯕꯖꯥꯔꯒ ꯑꯣꯟꯊꯣꯛꯇꯅ꯫ ꯃꯌꯥꯝ ꯐꯦꯁꯟꯁꯤꯒ ꯂꯩꯔꯦ, ꯁꯨꯃꯣꯜ ꯑꯃꯁꯨ ꯂꯩꯔꯦ, ꯐꯦꯁꯟ ꯁꯤꯇꯤ꯫ ꯑꯗꯨꯗꯩꯗꯤ ꯃꯌꯥꯝ ꯑꯁꯤꯗ ꯐꯨꯆꯀꯥ ꯂꯩꯔꯦ, ꯑꯗꯨꯒꯩ ꯂꯩ ꯆꯥꯔꯥꯁꯨ ꯐꯪꯉꯅꯤ꯫ ꯑꯗꯨꯒꯩ ꯈꯤꯇꯪ ꯀꯥꯈꯠꯂꯒ ꯑꯃꯨꯛ ꯏꯝꯄꯦꯔꯤꯌꯦꯜ ꯃꯣꯜ ꯌꯧꯔꯅꯤ, ꯏꯝꯄꯦꯔꯤꯌꯦꯜ ꯃꯣꯜ꯫ ꯑꯗꯨꯗꯩ ꯑꯃꯨꯛ ꯖꯨꯗꯤꯑꯣ, ꯁꯤꯒ ꯏꯝꯄꯦꯔꯤꯌꯦꯜ ꯃꯣꯜꯁꯤꯗ ꯂꯩꯔꯦ꯫ ꯑꯗꯨ ꯂꯣꯏꯔꯒ ꯖꯨꯗꯤꯑꯣ ꯌꯧꯔꯅꯤ꯫ ꯍꯧꯖꯤꯛ ꯁꯤꯗꯒꯤ ꯀꯩꯅꯣ ꯌꯧꯗꯣꯏꯅꯦ, ꯏꯂꯣꯔꯥ ꯃꯥꯔꯀꯦꯠ꯫ ꯃꯌꯥꯝꯁꯦ ꯆꯪꯉꯒ ꯑꯗꯨꯝ ꯏꯂꯣꯔꯥ ꯃꯥꯔꯀꯦꯠ ꯌꯧꯔꯅꯤ꯫ ꯖꯨꯗꯤꯑꯣ ꯆꯪꯗꯣꯏꯅꯦ, ꯍꯥꯟꯅ ꯗꯥꯏꯔꯦꯛ ꯀꯦꯄꯤꯇꯦꯜ ꯊꯝꯗꯣꯏꯅꯦ ꯑꯩꯈꯣꯏ꯫ ꯃꯌꯥꯝ ꯑꯩꯈꯣꯏ ꯖꯨꯗꯤꯑꯣ ꯆꯪꯗꯣꯏꯅꯦꯕꯀꯣ꯫ ꯑꯗꯨꯗꯤ ꯃꯌꯥꯝ ꯖꯨꯗꯤꯑꯣꯗ ꯆꯪꯉꯀꯥꯟꯗ ꯑꯃꯨꯛ ꯌꯦꯡꯍꯜꯂꯒꯦ꯫ ꯃꯌꯥꯝꯗꯣ ꯖꯨꯗꯤꯑꯣ ꯆꯪꯉꯀꯥꯟꯗ ꯑꯣꯏꯅ ꯌꯦꯡꯍꯜꯂꯒꯦꯀꯣ꯫ ꯑꯩꯈꯣꯏ ꯖꯨꯗꯤꯑꯣ ꯆꯪꯗꯣꯔꯕꯅꯤ꯫ ꯁꯤꯗ ꯂꯩꯔꯦ꯫ ꯖꯨꯗꯤꯑꯣ ꯌꯧꯔꯦ ꯃꯌꯥꯝ꯫ ꯑꯩꯈꯣꯏ ꯖꯨꯗꯤꯑꯣꯗ ꯆꯪꯉꯦ꯫ ꯑꯩꯈꯣꯏ ꯆꯪꯕꯗ ꯊꯣꯡ ꯍꯥꯡꯗꯣꯔꯛꯑꯅꯤ ꯌꯦꯡꯉꯨꯀꯣ꯫ ꯍꯥꯡꯗꯣꯔꯛꯑꯦ꯫ ꯑꯩꯈꯣꯏ ꯆꯪꯕꯗ ꯍꯥꯡꯕꯅꯦ ꯃꯌꯥꯝ꯫ ꯆꯪꯁꯤ ꯂꯥꯎ꯫ ꯀꯥꯏ ꯌꯦꯡꯉꯅꯤ? ꯄꯥꯔꯐ꯭ꯌꯨꯝ ꯂꯩꯕ ꯃꯐꯝꯗ ꯆꯠꯁꯦ꯫ ꯑꯗꯨꯁꯨ ꯄꯥꯔꯐ꯭ꯌꯨꯝ ꯂꯩꯕꯅꯤ꯫ ꯑꯌꯥ, ꯑꯅꯧꯕ ꯗ꯭ꯔꯦꯁꯅꯤꯅꯦ ꯑꯗꯣ, ꯐꯖꯩꯅꯦ꯫ ꯖꯨꯗꯤꯑꯣꯗꯗꯤ ꯀꯥꯞꯄꯨꯔꯦ꯫ ꯃꯣꯏ ꯄꯤꯔꯛꯇꯦ ꯍꯥꯏꯅꯤꯅ꯫ ꯃꯌꯥꯝ ꯖꯨꯗꯤꯑꯣꯗꯒ ꯆꯪꯉꯨꯔꯒ ꯀꯩꯅꯣ ꯇꯧꯕꯤꯗ꯭ꯔꯦ, ꯃꯤ ꯈꯨꯌꯥꯝꯁꯦ ꯌꯦꯡꯉꯣ ꯃꯌꯥꯝ꯫ ꯃꯣꯜꯗꯩ ꯊꯣꯛꯂꯛꯄꯗ ꯃꯌꯥꯏꯗ ꯇꯥꯏ ꯍꯥꯏꯁꯤꯅꯦ꯫ ꯍꯧꯖꯤꯛ ꯏꯂꯣꯔꯥ ꯑꯗꯨꯝ ꯆꯪꯗꯣꯏꯅꯦ꯫ ꯃꯣꯜꯗꯒꯤ ꯖꯨꯗꯤꯑꯣꯗꯒꯤ ꯄꯣꯠꯅ ꯑꯍꯨꯝꯈꯛ ꯂꯧꯔꯦ, ꯑꯗꯨꯒ ꯀꯩꯅꯣ ꯇꯧꯔꯦ꯫ ꯍꯣꯏ, ꯄꯣꯠꯅ ꯑꯍꯨꯝ ꯂꯧꯔꯦ, ꯊꯣꯛꯂꯛꯄꯗ ꯄꯨꯔꯥ ꯃꯝ ꯂꯩꯔꯝꯃꯦ ꯍꯥꯏꯗꯨꯅꯦ ꯃꯌꯥꯝ꯫ ꯄꯨꯃꯝ ꯃꯝꯃꯤꯁꯤꯗꯤ꯫ ꯑꯁ, ꯅꯨꯄꯥ ꯑꯃꯣꯠꯄꯒ ꯃꯈꯨꯠꯇ ꯀꯩꯅꯣ ꯄꯥꯏꯁꯜꯂꯝꯃꯦ, ꯅꯨꯄꯥ ꯑꯃꯣꯠꯄꯅ ꯃꯈꯨꯠꯇ ꯍꯨꯃꯥꯡ ꯇꯥꯁꯜꯂꯝꯃꯦ꯫ ꯃꯌꯥꯝ, ꯑꯩꯈꯣꯏ ꯍꯧꯖꯤꯛ ꯏꯂꯣꯔꯥ ꯆꯪꯒꯦ ꯇꯧꯋꯦ ꯍꯧꯖꯤꯛ꯫ ꯑꯗꯨꯝ ꯉꯥꯏ ꯃꯌꯥꯝ ꯀꯣ꯫ ꯒꯥꯔꯤꯗꯨ ꯅꯪꯁꯦ ꯒꯥꯔꯤ ꯍꯥꯏꯗꯣ꯫ ꯑꯁꯤ ꯒꯥꯔꯤ ꯁꯤꯗ꯫ ꯅꯪ ꯆꯥꯏꯌꯦ꯫ ꯑꯩꯈꯣꯏ ꯄꯩꯁꯥ ꯅꯩꯌꯦ꯫ ꯃꯌꯥꯝ ꯏꯂꯣꯔꯥ ꯑꯗꯨꯝ ꯂꯥꯛꯑꯦ꯫ ꯀꯦꯃꯦꯔꯥꯁꯦ ꯌꯥꯎ ꯋꯥꯎ ꯃꯌꯥꯝ꯫ ꯃꯌꯥꯝ ꯚꯤꯗꯤꯑꯣꯗꯣ ꯑꯩꯈꯣꯏ ꯐꯖꯅ ꯅꯝꯕ ꯉꯝꯗ꯭ꯔꯦ, ꯑꯗꯨꯅ ꯍꯧꯖꯤꯛ ꯑꯩꯈꯣꯏ ꯁꯨꯝ ꯍꯜꯂꯛꯑꯦ꯫ ꯍꯧꯖꯤꯛ ꯒꯥꯔꯤꯗ ꯃꯝꯁꯨ ꯃꯝꯃꯕꯅꯤꯅ ꯚꯤꯗꯤꯑꯣꯗꯣ ꯌꯥꯝꯅ ꯅꯝꯃꯛꯇ꯭ꯔꯦ꯫ ꯑꯗꯣ ꯐꯤ ꯑꯗꯨꯝ ꯈꯟꯕꯗ ꯃꯌꯥꯝ ꯐꯤꯗꯣ ꯑꯗꯨꯝ ꯃꯌꯥꯝ ꯈꯟꯅ ꯂꯩꯕ ꯃꯤꯁꯨ ꯌꯥꯝꯕꯅꯤꯅꯀꯣ, ꯑꯗꯨꯒ ꯑꯣꯠꯁꯨ ꯑꯣꯠꯂꯥꯡꯉꯦ꯫ ꯑꯗꯨꯒ ꯏꯂꯣꯔꯥꯗꯣ ꯑꯩꯈꯣꯏ ꯑꯗꯨꯝ ꯑꯩꯈꯣꯏ ꯐꯤꯗꯣ ꯏꯂꯣꯔꯥꯗꯩ ꯂꯧꯔꯛꯑꯦ꯫ ꯑꯗꯨꯅ ꯑꯩꯈꯣꯏ ꯍꯧꯖꯤꯛ ꯁꯨꯝ ꯍꯜꯂꯛꯑꯦ ꯃꯌꯥꯝ꯫ ꯑꯗꯣ ꯑꯩꯈꯣꯏ ꯌꯨꯝ ꯌꯧꯗ꯭ꯔꯤ, ꯌꯨꯝꯗꯤ ꯌꯧꯗꯣꯔꯦ꯫ ꯑꯗꯨ ꯃꯌꯥꯝ ꯑꯩꯈꯣꯏ ꯄꯣꯠ ꯂꯩꯕꯗꯅꯦꯀꯣ, ꯍꯜꯂꯛꯄꯗꯅꯦ ꯈꯪꯉꯕ, ꯑꯩꯈꯣꯏꯁꯦ ꯀꯣꯛ ꯄꯥꯏꯔ ꯂꯥꯛꯑꯦꯕꯀꯣ꯫ ꯑꯩꯈꯣꯏꯁꯦ ꯄꯣꯠ ꯌꯥꯝꯃꯟꯈꯤꯅꯀꯣ, ꯑꯩꯈꯣꯏꯁꯦ ꯄꯨꯡꯂꯩ ꯂꯩꯔ ꯂꯥꯛꯄꯀꯣ꯫ ꯑꯗꯣ ꯃꯌꯥꯝ ꯑꯩꯈꯣꯏ ꯄꯣꯠꯇꯣ ꯍꯣꯔꯦꯟ ꯀꯩꯅꯣ ꯇꯧꯔꯒ ꯔꯨꯝ ꯌꯧꯔꯒ ꯑꯩ ꯌꯦꯡꯍꯜꯂꯒꯦ꯫ ꯑꯃꯃꯝ ꯅꯥꯏꯅ ꯑꯗꯨꯝ ꯑꯩꯈꯣꯏ ꯂꯩꯔꯛꯄꯁꯤꯡꯗꯣ ꯌꯦꯡꯍꯜꯂꯒꯦꯀꯣ, ꯉꯁꯤ ꯀꯩ ꯀꯩ ꯂꯩꯔꯛꯑꯦ ꯍꯥꯏꯕꯗꯣ꯫ ꯑꯗꯣ ꯒꯥꯔꯤꯁꯦ ꯌꯥꯝ ꯅꯣꯝꯃꯦ ꯃꯌꯥꯝ, ꯑꯗꯨꯅ ꯑꯩꯈꯣꯏ ꯊꯣꯡꯁꯨ ꯍꯥꯡꯗꯣꯛꯈ꯭ꯔꯦ ꯍꯧꯖꯤꯛꯇ꯫ ꯍꯧꯖꯤꯛꯇꯒꯤ ꯄꯨꯖꯥ ꯍꯧꯗꯣꯔꯦ, ꯍꯌꯦꯡꯗꯤ ꯃꯍꯥꯂꯣꯌꯥꯅꯤꯅ ꯃꯌꯥꯝ꯫ ꯑꯩꯈꯣꯏ ꯍꯧꯖꯤꯛ ꯑꯩꯈꯣꯏ ꯌꯧꯔꯛꯇꯣꯔꯦ ꯃꯌꯥꯝ, ꯑꯥꯔꯣꯒ꯭ꯌ ꯍꯣꯁꯄꯤꯇꯥꯜ ꯌꯧꯔꯦ꯫ ꯃꯌꯥꯝ ꯑꯗꯨ ꯔꯨꯝ ꯌꯧꯔꯒ ꯑꯣꯏꯅ ꯌꯦꯡꯍꯜꯂꯒꯦ ꯃꯌꯥꯝ, ꯚꯤꯗꯤꯑꯣꯁꯦ ꯌꯥꯝꯅꯁꯨ ꯁꯥꯡꯉꯅꯤ, ꯑꯗꯨꯅ ꯔꯨꯝ ꯌꯧꯔꯒ ꯑꯣꯏꯅ ꯌꯦꯡꯍꯜꯂꯒꯦ꯫ ꯔꯨꯝ ꯌꯧꯔꯦ꯫ ꯑꯗꯣ ꯃꯌꯥꯝ ꯐꯤꯁꯤꯡꯁꯦ ꯑꯩꯈꯣꯏ ꯔꯨꯝꯁꯦ ꯌꯥꯝ ꯆꯥꯏꯔꯦꯕꯀꯣ, ꯉꯁꯥꯏ ꯑꯩꯈꯣꯏ ꯂꯣꯏꯁꯟꯅ ꯆꯠꯄꯒꯤ ꯔꯨꯝꯁꯦ ꯂꯣꯏ ꯆꯈꯥꯏꯅ ꯂꯣꯏꯔꯦꯕꯀꯣ꯫ ꯑꯗꯨꯅ ꯃꯌꯥꯝ ꯐꯝꯒꯦ ꯉꯥꯏꯍꯥꯛ꯫ ꯂꯩꯔꯛꯄ ꯐꯤꯗꯣ ꯃꯌꯥꯝ ꯍꯧꯖꯤꯛ ꯆꯤꯡꯍꯜꯂꯒꯦ꯫ ꯑꯃꯃꯝ ꯅꯥꯏꯅ ꯑꯗꯨꯝ ꯁꯟꯗꯣꯛꯑꯒꯦꯀꯣ ꯃꯌꯥꯝ꯫ ꯃꯌꯥꯝ ꯑꯩꯈꯣꯏꯅ ꯂꯩꯔꯛꯄꯗꯣ꯫ ꯕ꯭ꯂꯦꯛꯇꯣ ꯌꯦꯡꯍꯜꯂꯣ꯫ ꯃꯌꯥꯝ ꯁꯤꯁꯦ ꯂꯩꯔꯦ꯫ ꯁꯤ ꯕ꯭ꯂꯦꯛꯁꯦ ꯀꯩꯅꯣ ꯑꯣꯏꯗꯣꯏꯅꯤꯀꯣ ꯃꯌꯥꯝ꯫ ꯇꯣꯞ꯫ ꯁꯤ ꯇꯣꯞꯅꯦ ꯃꯌꯥꯝ꯫ ꯑꯗꯣ ꯇꯣꯞꯁꯦ ꯐꯅꯦꯛꯀ ꯁꯦꯠꯄꯁꯨ ꯐꯖꯅꯤꯌꯦ꯫ ꯑꯗꯨꯝ ꯌꯥꯏ ꯃꯌꯥꯝ꯫ ꯁꯤꯗ ꯂꯩꯔꯦ꯫ ꯑꯩꯈꯣꯏꯗꯤ ꯐꯤ ꯌꯣꯟꯕ ꯌꯣꯟꯗꯣꯏꯅꯦꯕ ꯉꯥꯏꯍꯥꯛꯀꯤ꯫ ꯑꯗꯨꯒ ꯃꯌꯥꯝ ꯑꯁꯤ ꯄꯦꯟꯁꯤꯁꯨ ꯂꯩꯔꯛꯏꯕꯅꯦꯕ ꯑꯩꯅꯀꯣ꯫ ꯑꯗꯨꯝ ꯀꯂꯔꯁꯦ ꯑꯗꯨꯝ ꯐꯖꯕꯀꯣ, ꯄꯨꯖꯥ ꯀꯣꯏꯗ꯭ꯔꯁꯨ ꯑꯗꯨꯝ ꯀꯩꯅꯣ ꯇꯧꯕ꯫ ꯐꯣꯔꯃꯦꯜ꯫ ꯄꯨꯖꯥ ꯀꯣꯏꯗ꯭ꯔꯁꯨ ꯃꯌꯥꯝ ꯁꯨꯝ ꯀꯩꯅꯣ ꯇꯧꯕ ꯌꯥꯅꯤꯀꯣ꯫ ꯌꯥꯅꯤ ꯅꯠꯇ꯭ꯔꯣ ꯆꯦ? ꯌꯥꯅꯤ꯫ ꯑꯗꯨꯝ ꯑꯩꯈꯣꯏ ꯀꯣꯏ ꯆꯠꯄ ꯈꯣꯠꯄꯒꯤꯗꯤ ꯄꯦꯟꯒꯤꯅ ꯌꯥꯔꯦ꯫ ꯑꯗꯨꯁꯨ ꯌꯥꯔꯦ꯫ ꯑꯗꯒꯤ ꯇꯣꯞ ꯐꯨꯔꯤꯠ ꯋꯥꯏꯠꯇꯣ ꯄꯨꯊꯣꯔꯛꯑꯣ꯫ ꯁꯤꯁꯨ ꯂꯩꯔꯦ ꯃꯌꯥꯝ꯫ ꯍꯥꯏꯗꯤ ꯑꯗꯨ ꯐꯖꯩꯌꯦꯗ꯫ ꯁꯤꯒ ꯑꯗꯨꯝ ꯁꯦꯠꯄ ꯌꯥꯏꯗꯀꯣ ꯃꯌꯥꯝ꯫ ꯐꯖꯕ꯭ꯔꯥ ꯁꯦ? ꯐꯖꯩ, ꯐꯖꯩ꯫ ꯑꯗꯨꯗꯩꯗꯤ ꯑꯩꯈꯣꯏ ꯂꯣꯏꯔꯦ꯫ ꯑꯗꯣ ꯃꯌꯥꯝ ꯁꯤꯗꯁꯨ ꯑꯃ ꯂꯧꯔꯛꯑꯦ꯫ ꯆꯨꯝꯃꯤꯅꯦ꯫ ꯆꯨꯝꯃꯤ, ꯆꯨꯝꯃꯤ꯫ ꯆꯨꯝꯃꯦ꯫ ꯃꯌꯥꯝ ꯁꯦ, ꯁꯤꯁꯨ ꯐꯖꯕꯅꯦ꯫ ꯁꯤ ꯍꯧꯖꯤꯛꯀꯤ ꯀꯥꯟꯒꯤ ꯆꯠꯅꯕꯅꯦ ꯃꯌꯥꯝ ꯁꯤꯁꯨ꯫ ꯃꯌꯥꯝꯁꯨ ꯄꯥꯝꯕꯤꯕ ꯌꯥꯎꯔꯗꯤ ꯂꯣꯔꯥ ꯃꯥꯔꯀꯦꯠꯇ ꯆꯠꯂꯒ ꯁꯨꯝ ꯂꯩꯕꯤꯔꯨ ꯌꯥꯅꯤ꯫ ꯃꯌꯥꯝ ꯁꯤꯅ ꯏꯁꯀꯥꯔꯠ ꯑꯣꯏꯗꯣꯏꯅꯦ ꯃꯌꯥꯝ, ꯄꯨꯖꯥ ꯀꯣꯏꯕꯒꯤ꯫ ꯁꯤ ꯃꯌꯥꯝ ꯏꯁꯀꯥꯔꯠꯅꯦꯀꯣ, ꯑꯩ ꯄꯨꯖꯥ ꯀꯣꯏ ꯆꯠꯇꯣꯏꯅꯦꯕ꯫ ꯑꯁꯤ꯫ ꯑꯗꯨꯃꯥꯏꯅ ꯍꯣꯠꯂꯝꯒꯅꯣ, ꯑꯕꯦꯝꯃ꯫ ꯎꯗꯕ ꯑꯗꯨꯒꯤꯅꯦ꯫ ꯑꯗꯨꯅꯦ ꯃꯌꯥꯝ꯫ ꯁꯤꯁꯨ ꯂꯩꯔꯦ ꯃꯌꯥꯝ, ꯁꯤꯅ ꯑꯗꯨꯝ ꯀꯨꯔꯇꯥꯅꯦ꯫ ꯁꯤꯕꯨꯗꯤ ꯁꯤꯝꯄꯜ ꯂꯧꯔꯛꯄꯅꯤꯗ꯫ ꯑꯗꯨꯝ ꯁꯤꯝꯄꯜꯅꯦ ꯃꯌꯥꯝ, ꯁꯨꯝ ꯑꯩꯈꯣꯏ ꯗ꯭ꯌꯨꯇꯤ ꯀꯩꯀꯩ ꯆꯠꯄ꯫ ꯗ꯭ꯌꯨꯇꯤ ꯆꯠꯄꯗꯁꯨ ꯅꯣꯡ ꯄꯨꯖꯥ ꯑꯍꯥꯟꯕ ꯅꯨꯃꯤꯠ ꯑꯣꯏꯕ ꯃꯇꯝꯗꯁꯨ ꯑꯗꯨꯝ ꯁꯦꯠꯄ ꯌꯥꯏꯅꯀꯣ ꯃꯌꯥꯝ꯫ ꯑꯗꯨꯒꯤ ꯁꯨꯝ ꯂꯩꯔꯛꯏꯅꯦ ꯃꯌꯥꯝ꯫ ꯑꯗꯣ ꯃꯌꯥꯝ ꯌꯦꯡꯍꯟꯕ ꯂꯣꯏꯔꯕꯅꯤꯅ ꯑꯇꯩꯗꯤ ꯀꯦꯅꯤꯡꯉꯥꯏ ꯀꯩꯀꯩ ꯂꯧꯔꯛꯏ? ꯀꯦꯅꯕ ꯑꯩꯒꯤ ꯕꯦꯒ ꯃꯅꯨꯡꯗ ꯑꯩ ꯄꯨꯔꯛꯀꯦ, ꯄꯨꯔꯛꯀꯦ꯫ ꯂꯩꯔꯦ ꯁꯤꯗ ꯀꯦꯅꯕꯅꯦ ꯃꯌꯥꯝ꯫ ꯑꯗꯣ ꯁꯤꯗ ꯁꯨꯝ ꯀꯦꯅꯕꯁꯦ ꯌꯥꯝꯗꯤ ꯌꯥꯝꯗ꯭ꯔꯦ꯫ ꯑꯁꯤꯅ ꯂꯤꯞꯁꯇꯤꯛ ꯑꯣꯏꯗꯣꯏꯅꯦ ꯃꯌꯥꯝ꯫ ꯑꯁꯤ ꯖꯨꯗꯤꯑꯣꯗꯩꯅꯦ ꯃꯌꯥꯝ꯫ ꯑꯁꯤ 200 ꯇꯥꯏꯀꯣ ꯂꯤꯞꯁꯇꯤꯛꯁꯦꯀꯣ꯫ ꯑꯗꯨꯗꯒꯤꯗꯤ ꯑꯁꯤꯅ ꯅꯦꯜ ꯄꯣꯂꯤꯁꯁꯤꯅ ꯃꯌꯥꯝ ꯁꯤꯁꯦ 120ꯒꯤꯅꯤ꯫ ꯑꯁꯤꯅ ꯑꯃꯨꯛ ꯃꯌꯥꯝ 50, 50, 100ꯇ ꯂꯧꯔꯛꯑꯦ꯫ ꯑꯁꯤ ꯀ꯭ꯂꯤꯞꯁꯤꯅ 20ꯅꯦ ꯃꯌꯥꯝ꯫ ꯑꯗꯨꯝ ꯐꯥꯕꯁꯨ ꯅꯨꯡꯉꯥꯏꯕꯅꯤ, ꯐꯁꯨ ꯐꯖꯕꯅꯤ꯫ ꯑꯗꯨꯒ ꯃꯌꯥꯝꯁꯦ ꯂꯤꯞꯁꯇꯤꯛꯁꯤꯅ ꯂꯨꯄꯥ ꯀꯩꯅꯣꯗ, 100ꯇ꯫ ꯑꯗꯨꯒ ꯃꯌꯥꯝ ꯁꯤꯁꯤꯅ ꯑꯗꯨꯝ ꯃꯌꯥꯝꯁꯨ ꯈꯪꯉꯝꯃꯅꯤ, ꯁꯤꯗꯤ ꯑꯗꯨꯝ ꯃꯁꯝꯗ ꯇꯩꯅꯤꯡꯉꯥꯏꯅꯦ꯫ ꯂꯤꯕꯣꯟꯅꯤ ꯃꯌꯥꯝ꯫ ꯑꯗꯨꯒꯩꯗꯤ ꯁꯤꯁꯨ ꯂꯤꯞꯁꯇꯤꯛ ꯂꯩꯔꯦ, ꯂꯤꯞꯁꯇꯤꯛꯁꯦ ꯑꯅꯤ ꯑꯣꯏꯅ ꯂꯧꯁꯤꯜꯂꯦ ꯃꯌꯥꯝ꯫ ꯁꯤꯅ ꯄꯥꯔꯐ꯭ꯌꯨꯝ ꯃꯅꯝ ꯈ꯭ꯋꯥꯏꯗꯒꯤ ꯅꯨꯡꯁꯤꯕ ꯃꯌꯥꯝ, ꯖꯨꯗꯤꯑꯣꯗ ꯐꯪꯕꯅꯤ, ꯃꯅꯝ ꯅꯨꯡꯁꯤꯕꯅꯤ ꯅꯨꯄꯤꯒꯤ ꯑꯣꯏꯅ꯫ ꯃꯌꯥꯝ ꯑꯩꯈꯣꯏ ꯌꯥꯝ ꯄꯣꯠ ꯑꯇꯥꯡꯕꯗꯤ ꯁꯤꯖꯤꯟꯅꯗꯦꯀꯣ, ꯑꯗꯨꯝ ꯑꯩꯈꯣꯏ ꯁꯨꯃꯥꯏꯅ ꯑꯗꯨꯝ ꯁꯤꯖꯤꯟꯅꯩꯁꯦ ꯃꯌꯥꯝ ꯅꯣꯛꯅꯕꯤꯕ ꯌꯥꯕꯤꯗꯦ꯫ ꯉꯁꯤꯗꯤ ꯉꯥꯏꯍꯥꯛ ꯂꯣꯏꯔꯅꯤ ꯃꯌꯥꯝ, ꯑꯗꯨꯅ ꯑꯗꯨꯝ ꯁꯣꯔꯣꯛꯇ ꯁꯨꯃꯥꯏꯅ ꯀꯣꯏꯕ ꯑꯣꯏꯅ ꯊꯣꯛꯂꯛꯑꯦ꯫ ꯑꯗꯨꯅꯤ ꯃꯌꯥꯝ, ꯍꯧꯖꯤꯛꯄꯨꯗꯤ ꯅꯨꯡꯁꯤꯠꯁꯨ ꯌꯥꯝ ꯁꯤꯠꯂꯤꯅꯦ꯫ ꯀꯩꯗꯧꯔꯤꯕꯁꯦ? ꯀꯩꯗꯧꯔꯤꯕꯁꯦ? ꯀꯩꯗꯧꯔꯒꯦ? ꯀꯩꯅꯣ ꯊꯥꯔꯛꯏꯁꯦ? ꯁꯤ ꯅꯪꯅ ꯊꯥꯔꯛꯏꯗꯣ ꯑꯩ ꯅꯉꯣꯟꯗ ꯀꯩ ꯀꯩꯝ ꯊꯥꯈꯤꯗꯦ꯫ ꯃꯌꯥꯝ ꯕꯦꯂꯨꯟ ꯑꯃ ꯄꯥꯏ ꯆꯠꯈ꯭ꯔꯦ, ꯑꯗꯨ ꯕꯦꯂꯨꯟ ꯄꯥꯏ ꯆꯠꯈ꯭ꯔꯦ꯫ ꯑꯩ ꯐꯖꯩꯅꯦꯁꯦ, ꯐꯖꯩꯅꯦ꯫ ꯕꯦꯂꯨꯟ ꯄꯥꯏ ꯆꯠꯈ꯭ꯔꯦ꯫ ꯀꯅꯥ ꯊꯥꯔꯛꯏꯅꯣ? ꯅꯪꯅ, ꯅꯪꯅ꯫ ꯈꯨꯠ ꯑꯩ ꯊꯥꯔꯛꯇꯦ ꯅꯉꯣꯟꯗ꯫ ꯁꯤ ꯀꯅꯥ ꯊꯥꯔꯛꯏꯅꯣ ꯑꯗꯨꯗꯤ? ꯊꯥꯡꯒꯠꯂꯣ ꯌꯦꯡꯒꯦ꯫ ꯁꯤ ꯅꯪ ꯊꯥꯔꯛꯏ ꯅꯠꯇ꯭ꯔꯣ? ꯑꯩꯅ ꯊꯥꯔꯛꯇꯦ꯫ ꯑꯣ, ꯑꯩꯈꯣꯏꯅ ꯅꯣꯡꯃ ꯑꯩꯈꯣꯏ ꯅꯨꯅꯨꯅ ꯁꯦꯝꯃ ꯊꯥꯔꯛꯏꯕ꯫ ꯑꯩ ꯀꯥꯎꯏꯅꯦ꯫ ꯑꯩꯈꯣꯏ ꯅꯨꯅꯨꯅ ꯁꯦꯝꯃ ꯊꯥꯔꯛꯏꯕ꯫ ꯉꯔꯥꯡ ꯑꯩꯅ ꯊꯥꯔꯛꯄꯅꯤ, ꯆꯨꯝꯃꯤ, ꯆꯨꯝꯃꯤ, ꯑꯩꯈꯣꯏ ꯅꯨꯅꯨꯅ ꯊꯥꯔꯛꯏꯅꯤꯅꯦ꯫ ꯑꯩꯈꯣꯏ ꯅꯨꯅꯨ ꯃꯔꯩꯒ ꯇꯤꯡꯗꯣꯏꯅꯦ꯫ ꯍꯣꯏ, ꯑꯗꯨꯝ ꯍꯧꯖꯤꯛ ꯊꯦꯡꯗꯤ ꯊꯦꯡꯉꯦ, ꯍꯤꯃꯥꯂꯌꯥ ꯑꯣꯏꯅ ꯊꯣꯛꯂꯦ ꯃꯌꯥꯝ꯫ ꯑꯗꯣ ꯉꯔꯥꯡꯒꯤ ꯚꯤꯗꯤꯑꯣ ꯃꯈꯥ ꯑꯣꯏꯗꯣꯏꯅꯤꯀꯣ ꯃꯌꯥꯝ꯫ ꯑꯗꯣ ꯑꯗꯨꯝ ꯀꯩꯅꯣ ꯇꯧꯔꯦ꯫ ꯃꯤꯗꯤ ꯑꯗꯨꯝ ꯁꯨꯝ ꯃꯦꯗꯤꯀꯦꯜ ꯂꯣꯝꯗꯗꯤ ꯃꯌꯥꯝ ꯑꯩꯈꯣꯏꯅ ꯆꯠꯂꯤꯁꯦ ꯊꯦꯡꯗꯤ ꯊꯦꯡꯉꯦꯕꯀꯣ꯫ ꯉꯁꯤꯁꯦ ꯄꯨꯡ 4ꯗ ꯍꯧꯒꯠꯆꯕꯅꯤ꯫ ꯄꯨꯡ 4ꯗ ꯍꯧꯒꯠꯄꯗꯣ ꯃꯌꯥꯝ ꯄꯨꯡ 2 ꯇꯥꯊꯣꯛꯈ꯭ꯔꯦ, ꯄꯨꯡ 6 ꯇꯥꯊꯣꯛꯈ꯭ꯔꯦ꯫ ꯍꯧꯖꯤꯛ ꯀꯩꯅꯣ ꯇꯧꯋꯤ ꯃꯌꯥꯝ, ꯀꯃꯥꯏ ꯍꯥꯏꯅꯤ, ꯍꯧꯖꯤꯛ ꯉꯥꯜꯂꯦꯕꯀꯣ, ꯅꯨꯡꯁꯥ ꯁꯥꯗꯣꯔꯦ ꯃꯌꯥꯝ꯫ ꯑꯗꯨꯅ ꯅꯨꯡꯉꯥꯏꯐꯝ ꯈꯪꯗꯦ꯫ ꯃꯤꯗꯤ ꯑꯗꯨꯝ ꯆꯠꯅꯔꯤ ꯃꯌꯥꯝ, ꯕꯦꯂꯨꯟꯒ ꯄꯥꯏꯅꯗꯅ꯫ ꯑꯗꯣ ꯑꯩꯈꯣꯏꯗꯤ ꯌꯥꯍꯧ ꯊꯦꯡꯕꯅꯤꯅꯀꯣ, ꯈꯔ ꯊꯦꯡꯅ ꯂꯥꯛꯑꯦ꯫ ꯑꯗꯣ ꯕꯦꯂꯨꯟꯒ ꯄꯥꯏ ꯂꯩꯔꯦ ꯃꯌꯥꯝꯗꯣ꯫ ꯌꯥꯍꯧ ꯊꯦꯡꯕꯤ ꯄꯥꯔꯇꯤꯅꯦꯀꯣ꯫ ꯌꯥꯍꯧ ꯊꯦꯡꯕ ꯄꯥꯔꯇꯤ꯫ ꯃꯦꯗꯤꯀꯦꯜ ꯄꯥꯔꯇꯤꯅꯦ꯫ ꯃꯤ ꯃꯃꯥꯡꯗꯗꯤ ꯏꯀꯥꯏꯖꯕꯅꯦꯕ ꯚꯤꯗꯤꯑꯣ ꯅꯝꯕꯁꯦ, ꯑꯗꯣ ꯑꯩꯈꯣꯏ ꯅꯝꯕ ꯏꯀꯥꯏꯗꯅ ꯑꯗꯨꯝ ꯂꯩꯔꯦ꯫ ꯐꯖꯩꯀꯣ? ꯃꯊꯛꯇ ꯐꯖꯗꯦ ꯌꯥꯝꯅ꯫ ꯅꯪ ꯁꯤꯗ ꯌꯥꯝ ꯐꯖꯩ꯫ ꯑꯩ ꯌꯥꯝ ꯀꯩꯒꯤꯅꯣ? ꯅꯪ ꯑꯣꯏꯅ ꯈꯔ ꯍꯥ? ꯃꯌꯥꯝ ꯕꯦꯂꯨꯟꯒ ꯂꯣꯏ ꯄꯣꯈꯥꯏꯅꯕ ꯌꯥꯎꯔꯦ, ꯑꯗꯣ ꯑꯩꯈꯣꯏꯗꯤ ꯅꯨꯡꯁꯥ ꯁꯥꯕꯅꯤꯅ ꯑꯩꯈꯣꯏ ꯕꯦꯂꯨꯟ ꯂꯩꯗ꯭ꯔꯦ ꯅꯤꯡꯕꯅꯦꯕꯀꯣ, ꯑꯗꯣ ꯂꯩꯗ꯭ꯔꯦ꯫ ꯉꯔꯥꯡ ꯀꯩꯒꯤꯅꯣ ꯑꯗꯨꯋꯥꯏꯗ ꯐꯣꯟ ꯇꯧꯕꯗꯣ? ꯍꯥ? ꯀꯩꯒꯤꯅꯣ ꯉꯔꯥꯡ ꯄꯥꯏꯗꯣ? ꯐꯤ ꯌꯣꯟꯕ, ꯕꯦꯂꯨꯟ ꯌꯣꯟꯕꯅꯤꯅꯦ꯫ ꯍꯜꯂꯛꯑꯦ, ꯆꯠꯂꯦ, ꯄꯣꯅꯤꯀꯥ ꯏꯕꯦꯝꯃ꯫ ꯃꯍꯥꯂꯌꯥ ꯅꯠꯇꯦꯗ꯫ ꯐꯥꯒꯤ ꯇꯧꯅꯤ, ꯃꯍꯥꯂꯌꯥꯅꯤ꯫ ꯃꯍꯥꯂꯌꯥ ꯅꯠꯇꯦ, ꯑꯩꯈꯣꯏ ꯀꯣꯏꯕ ꯆꯠꯂꯤꯉꯩ ꯃꯤꯒꯤ ꯃꯃꯥꯡꯗ ꯃꯍꯥꯂꯌꯥ ꯃꯥꯜꯂꯝꯅꯤꯕ꯫ ꯑꯩꯈꯣꯏ ꯃꯍꯥꯂꯌꯥ ꯑꯗꯨꯏ ꯅꯠꯇꯦꯕ ꯑꯩꯈꯣꯏ ꯆꯠꯂꯤꯁꯦ, ꯈꯪꯉꯕ? ꯁꯨꯛ ꯊꯦꯡꯉ ꯀꯅꯥ ꯃꯍꯥꯂꯌꯥ ꯆꯠꯅꯒꯦ? ꯀꯩꯅꯣ ꯇꯥꯔꯦꯕ, 7 ꯇꯥꯔꯦ, ꯑꯗꯨꯝ ꯑꯩꯈꯣꯏ ꯃꯍꯥꯂꯌꯥ꯫ ꯃꯤ ꯆꯠꯅꯩꯌꯦꯅ ꯑꯩꯈꯣꯏꯁꯨ ꯆꯠꯂꯤꯅꯤ꯫ ꯇꯨꯝ ꯍꯧꯒꯠꯂꯒ ꯕ꯭ꯔꯁ ꯇꯧꯔꯒ ꯏꯔꯨ ꯂꯨꯖꯔꯒ꯫ ꯉꯁꯤꯒꯤꯗꯤ ꯁꯨꯃꯥꯏꯅ ꯑꯗꯨꯝ ꯃꯍꯥꯂꯌꯥꯁꯨ ꯂꯣꯏꯔꯦ꯫ ꯂꯣꯏꯔꯦ, ꯃꯤ ꯕꯦꯂꯨꯟ ꯄꯥꯏ ꯆꯠꯈ꯭ꯔꯦ ꯑꯗꯨ꯫ ꯄꯥꯏ ꯆꯠꯈ꯭ꯔꯦ, ꯑꯩꯈꯣꯏꯗꯤ ꯃꯣꯕꯥꯏꯜ ꯄꯥꯏꯔ ꯍꯜꯂꯦ ꯃꯌꯥꯝ꯫ ꯑꯗꯨꯗꯤ ꯃꯌꯥꯝ ꯑꯗꯨ ꯃꯊꯪ ꯃꯌꯥꯝ ꯌꯥꯝ